ꯑꯍꯥꯟꯕꯃꯛꯇꯗ ꯇꯥꯏꯕꯪ ꯀꯨꯝꯍꯩ ꯌꯨꯇ꯭ꯌꯨꯕ ꯆꯦꯅꯦꯜꯒꯤ ꯃꯥꯏꯀꯩꯗꯒꯤ ꯅꯦꯔꯦꯇꯔ ꯑꯕꯣ ꯅꯤꯡꯉꯣꯝꯕꯝꯅ ꯏꯀꯣꯛꯅꯣꯅ ꯈꯨꯔꯨꯝꯖꯔꯤ꯫ ꯉꯁꯤ ꯑꯁꯤꯗꯤ ꯑꯅꯧꯕ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯗꯤ ꯃꯇꯝ ꯀꯨꯏꯅꯒꯤ ꯃꯃꯥꯡꯗꯒꯤ ꯃꯤꯌꯥꯝꯅ ꯀꯔꯝꯕ ꯃꯇꯝꯗ ꯍꯧꯒꯗꯕꯅꯣ ꯍꯥꯏꯗꯨꯅ ꯈꯧꯔꯥꯡꯅ ꯉꯥꯏꯗꯨꯅ ꯂꯩꯔꯤꯕ ꯋꯥꯔꯤ ꯑꯗꯨꯃꯛꯅꯤ꯫ ꯁꯛꯅꯥꯏꯔꯕꯤ ꯑꯏꯕꯤ ꯑꯔꯣꯖꯥ ꯊꯣꯛꯆꯣꯝꯒꯤ ꯅꯍꯥꯅ ꯃꯐꯔꯤ꯫ ꯍꯧꯖꯤꯛ ꯋꯥꯔꯤ ꯑꯁꯤ ꯃꯤꯌꯥꯝꯗ ꯈꯨꯠꯁꯤꯟꯅꯖꯔꯤ꯫ ꯑꯦꯌꯔꯄꯣꯔꯠꯇ ꯌꯥꯝꯂꯕ ꯃꯤ ꯃꯌꯥꯝꯅ ꯄ꯭ꯂꯦꯟ ꯄꯥꯏꯔꯛꯄ ꯉꯥꯏꯗꯨꯅ ꯂꯩꯔꯤ꯫ ꯉꯥꯏꯍꯥꯛꯀꯤ ꯃꯇꯨꯡ ꯄ꯭ꯂꯦꯟ ꯑꯗꯣ ꯄꯥꯏꯔꯛꯄꯒꯤ ꯃꯈꯣꯜ ꯇꯥꯔꯝꯃꯤ꯫ ꯃꯤꯅꯤꯠ ꯈꯔꯒꯤ ꯃꯇꯨꯡ ꯃꯁꯛ ꯃꯇꯧ ꯐꯖꯕ, ꯑꯋꯥꯠꯄ ꯂꯩꯇ꯭ꯔꯕ, ꯆꯥꯡꯗꯝꯅꯅꯕ ꯄꯣꯠꯁꯛ ꯑꯃꯠꯇ ꯂꯩꯇ꯭ꯔꯕ ꯖꯦꯀꯣꯕ ꯌꯥꯝ ꯏꯪ ꯇꯞꯅ ꯃꯅꯨꯡꯗꯒꯤ ꯊꯣꯔꯛꯏ꯫ ꯃꯌꯥꯝꯅ ꯃꯥꯕꯨ ꯉꯥꯏꯗꯨꯅ ꯂꯩꯔꯤꯕꯅꯤ꯫ ꯈꯨꯄꯥꯛ ꯈꯨꯔꯗꯨꯅ ꯂꯩ ꯄꯔꯦꯡ ꯄꯔꯦꯡ ꯍꯨꯛꯂꯝꯃꯤ꯫ ꯃꯍꯥꯛ ꯍꯧꯖꯤꯛ ꯐꯥꯎꯕ ꯒ꯭ꯌꯥꯟ ꯇꯥꯗ꯭ꯔꯤ꯫ ꯃꯌꯥꯝꯅ ꯃꯥꯕꯨ ꯀꯔꯤꯒꯤ ꯉꯥꯏꯔꯝꯂꯤꯕꯅꯣ? ꯃꯇꯣꯝꯇ ꯈꯟꯖꯩ, ꯃꯄꯥꯕꯨꯡꯅ ꯁꯦꯝ ꯑꯣꯏꯕꯩꯔꯥ? ꯑꯋꯥꯕꯅ ꯄꯤꯛ ꯊꯜꯂꯕꯤ ꯃꯥꯏꯊꯣꯡꯗꯅ ꯃꯃꯣꯟ ꯅꯣꯛꯂꯗꯨꯅ ꯃꯃꯥ ꯔꯥꯅꯤꯅ ꯅꯨꯡꯁꯤꯅ, "ꯊꯣꯏꯕ." ꯖꯦꯀꯣꯕꯅ, "ꯃꯃꯥ." ꯔꯥꯅꯤꯅ, "ꯂꯥꯛꯑꯣ ꯂꯥꯛꯑꯣ." ꯃꯃꯥ ꯃꯆꯥꯗꯣ ꯀꯥꯔꯗ ꯇꯣꯡꯃꯤꯟꯅꯔꯛꯏ꯫ ꯏꯁꯀꯣꯔꯠ ꯃꯌꯥꯝꯅ ꯃꯥꯡ ꯊꯥꯔꯗꯨꯅ ꯒꯥꯔꯤꯗꯣ ꯊꯧꯕ ꯍꯧꯔꯛꯏ꯫ ꯂꯝꯕꯤ ꯑꯗꯨ ꯑꯣꯟꯅꯔꯞ ꯇꯧꯕꯗꯨꯗ ꯖꯦꯀꯣꯕ ꯇꯞꯅ, "ꯃꯃꯥ, ꯀꯥꯏꯗꯅꯣ?" ꯔꯥꯅꯤꯅ, "ꯑꯦꯁꯦꯝꯕ꯭ꯂꯤꯗꯅꯦ, ꯒꯕꯔꯅꯔꯅ ꯉꯥꯏꯔꯝꯂꯅꯤ." ꯖꯦꯀꯣꯕꯅ ꯉꯛꯅ, "ꯀꯩꯒꯤꯅꯣ ꯍꯥꯏꯁꯦ?" ꯔꯥꯅꯤꯅ, "ꯋꯥꯁꯛ ꯂꯧꯕꯅꯦ." ꯖꯦꯀꯣꯕ ꯋꯥꯍꯩꯗꯨ ꯇꯥꯕꯗ ꯑꯃꯨꯛꯀ ꯍꯦꯟꯅ ꯉꯛꯈ꯭ꯔꯦ꯫ "ꯀꯔꯤ ꯋꯥꯁꯛ ꯂꯧꯕ?" ꯋꯥ ꯃꯈꯥ ꯇꯥꯔꯨꯗ꯭ꯔꯦ, ꯃꯔꯝꯗꯤ ꯃꯃꯥꯅ ꯃꯥꯕꯨ "ꯊꯣꯔꯛꯇꯕ ꯌꯥꯗꯦ, ꯏꯃꯔꯖꯦꯟꯁꯤꯅꯤ" ꯍꯥꯏꯔꯛꯄꯗꯣ ꯅꯤꯡꯁꯤꯡꯂꯛꯏ꯫ ꯇꯨꯃꯤꯟꯅ ꯑꯗꯨꯝ ꯒꯥꯔꯤꯗꯨ ꯇꯣꯡꯂꯝꯃꯤ꯫ ꯉꯥꯏꯍꯥꯛꯀꯤ ꯃꯇꯨꯡ ꯁꯤꯑꯦꯝꯒꯤ ꯕꯪꯒ꯭ꯂꯣ ꯌꯧꯔꯗꯨꯅ ꯏꯁꯀꯣꯔꯠ ꯃꯌꯥꯝꯒ ꯂꯣꯏꯅꯅ ꯃꯃꯥ ꯃꯆꯥꯗꯣ ꯆꯪꯂꯛꯏ꯫ ꯒꯕꯔꯅꯔꯅ ꯉꯥꯏꯗꯨꯅ ꯂꯩꯔꯝꯃꯤ꯫ ꯃꯦꯗꯤꯌꯥꯒꯤ ꯄ꯭ꯔꯦꯁꯀꯤ ꯃꯤꯑꯣꯏ ꯈꯔꯁꯨ ꯂꯩꯔꯝꯃꯤ꯫ ꯉꯥꯏꯍꯥꯛꯀꯤ ꯃꯇꯨꯡ ꯖꯦꯀꯣꯕ ꯃꯅꯤꯄꯨꯔꯒꯤ ꯁꯤꯑꯦꯝ ꯑꯣꯏꯅ ꯋꯥꯁꯛ ꯂꯧꯔꯝꯃꯤ꯫ ꯄꯥꯎꯗ, ꯃꯦꯗꯤꯌꯥꯗ ꯑꯁꯨꯝꯅ ꯐꯣꯡꯅꯔꯛꯏ꯫ ꯃꯅꯤꯄꯨꯔꯒꯤ ꯁꯤꯑꯦꯝ ꯑꯥꯔ.ꯀꯦ. ꯔꯥꯖꯅ ꯕꯤ.ꯄꯤ. ꯁ꯭ꯇ꯭ꯔꯣꯛ ꯇꯧꯗꯨꯅ ꯒ꯭ꯌꯥꯟ ꯇꯥꯗꯅ ꯂꯩꯈꯤꯕꯗꯒꯤ ꯃꯍꯥꯛꯀꯤ ꯑꯃꯇꯪ ꯄꯣꯛꯆꯕ ꯃꯆꯥꯅꯨꯄꯥ ꯆꯍꯤ ꯅꯧꯔꯤꯕ ꯖꯦꯀꯣꯕꯅ ꯁꯤꯑꯦꯝ ꯑꯣꯏꯕꯒꯤ ꯋꯥꯁꯛ ꯂꯧꯈ꯭ꯔꯦ꯫ ꯋꯥꯁꯛ ꯂꯧꯔꯕꯁꯨ ꯖꯦꯀꯣꯕ ꯃꯁꯥ ꯃꯇꯣꯝꯇ ꯒ꯭ꯌꯥꯟ ꯃꯦꯟ ꯇꯥꯗ꯭ꯔꯤꯕꯅꯤ꯫ ꯃꯔꯝꯗꯤ ꯃꯍꯥꯛ ꯄꯣꯂꯤꯇꯤꯛꯁꯀꯤ ꯃꯔꯝꯗ ꯀꯔꯤꯁꯨ ꯈꯪꯕ ꯅꯠꯇꯦ꯫ ꯃꯍꯥꯛꯇꯤ ꯂꯟꯗꯟ ꯌꯨꯅꯤꯚꯔꯁꯤꯇꯤꯗ ꯐꯤꯖꯤꯛꯁꯇ ꯃꯥꯁꯇꯔ ꯇꯧꯔꯤꯕꯅꯤ꯫ ꯑꯗꯨꯒꯤꯁꯨ ꯃꯊꯛꯇ ꯏꯉꯥꯎ ꯉꯥꯎꯅ ꯏꯆꯝ ꯆꯝꯅ ꯂꯩꯖꯔꯤꯕ ꯄꯥꯈꯪꯅꯤ꯫ ꯃꯌꯨꯝꯗꯅ ꯀꯦ ꯃꯧꯅ ꯂꯩꯖꯕꯅꯤ꯫ ꯃꯃꯥꯅ ꯃꯆꯥꯕꯨ ꯀꯔꯤꯒꯤꯗꯃꯛꯇ ꯁꯤꯑꯦꯝ ꯑꯣꯏꯍꯜꯂꯤꯕꯅꯣ ꯍꯥꯏꯕ ꯃꯁꯥ ꯐꯥꯎꯕ ꯒ꯭ꯌꯥꯟ ꯇꯥꯖꯗꯦ꯫ ꯇꯧꯕꯕꯨꯗꯤ ꯖꯦꯀꯣꯕ ꯁꯛꯂꯣꯟ ꯌꯥꯕ ꯅꯨꯄꯥꯅꯤ꯫ ꯃꯌꯨꯝꯗꯅ ꯁꯛꯂꯣꯟ ꯑꯃ, ꯃꯄꯥꯟꯗꯅ ꯁꯛꯂꯣꯟ ꯑꯃ ꯑꯣꯟꯕ ꯉꯝꯕ ꯃꯤꯁꯛꯅꯤ꯫ ꯃꯆꯥꯅ ꯑꯐ ꯐꯠꯇ ꯑꯔꯣꯜ ꯑꯊꯨꯞ ꯇꯧꯔꯕꯁꯨ ꯃꯃꯥ ꯑꯣꯏꯕꯤꯅ ꯈꯔꯗ ꯑꯣꯏꯔꯕꯁꯨ ꯈꯪꯐꯝ ꯊꯣꯛꯏ ꯍꯥꯏꯕꯁꯦ ꯖꯦꯀꯣꯕꯅꯗꯤ ꯈꯪꯂꯝꯗꯦ꯫ ꯃꯥꯅ ꯇꯧꯔꯤꯕ ꯑꯔꯣꯟꯕꯁꯤꯡꯗꯨ ꯃꯄꯥ ꯃꯃꯥꯅ ꯂꯥꯞꯅ ꯂꯩꯔꯕꯅꯤꯅ ꯀꯩꯁꯨ ꯈꯪꯂꯝꯂꯣꯏ ꯈꯟꯗꯨꯅ ꯂꯩꯖꯔꯤꯕꯅꯤ꯫ ꯑꯗꯨꯕꯨ ꯂꯥꯏꯔꯤꯛ ꯂꯥꯏꯁꯨ ꯍꯩꯔꯕ, ꯒ꯭ꯌꯥꯟ ꯇꯥꯔꯕ, ꯁꯤꯡꯂꯕ ꯔꯥꯅꯤꯅꯗꯤ ꯂꯣꯏꯅ ꯈꯪꯂꯝꯃꯤ꯫ ꯋꯥꯐꯝ ꯑꯁꯦ ꯃꯄꯨꯔꯣꯏꯕꯅ ꯒ꯭ꯌꯥꯟ ꯇꯥꯔꯝꯃꯤ ꯐꯥꯎꯕ ꯍꯥꯏꯗꯣꯛꯂꯝꯗꯦ꯫ ꯇꯁꯦꯡꯅ ꯍꯥꯏꯔꯕꯗ ꯃꯄꯥꯕꯨꯡꯅ ꯁꯤꯑꯦꯝ ꯑꯣꯏꯖꯔꯕꯁꯨ ꯁꯪꯒꯗꯤ ꯖꯦꯀꯣꯕꯅ ꯍꯦꯟꯅ ꯆꯥꯎꯔꯤꯕꯅꯤ꯫ ꯃꯗꯨ ꯔꯥꯖꯅꯗꯤ ꯈꯪꯖꯔꯝꯗꯦ꯫ ꯖꯦꯀꯣꯕ ꯑꯐꯕ ꯑꯣꯔ ꯐꯠꯇꯕ ꯂꯣꯏꯅ ꯃꯅꯨꯡꯗ ꯕꯤꯖꯤꯅꯦꯁ ꯇꯧꯕ ꯉꯝꯕ ꯅꯨꯄꯥꯅꯤ꯫ ꯃꯌꯥꯝꯒꯤ ꯃꯥꯡꯗ ꯃꯍꯩ ꯇꯝꯂꯤꯕ ꯏꯆꯝ ꯆꯝꯂꯕ ꯅꯨꯄꯥ ꯑꯃ ꯑꯣꯏꯅ ꯎꯖꯔꯕꯁꯨ ꯑꯐꯕ ꯃꯤꯑꯣꯏ ꯀꯌꯥ ꯀꯌꯥꯅ ꯃꯥꯕꯨ ꯅꯦꯛꯂꯤꯕ ꯃꯤꯁꯛꯅꯤ꯫ ꯃꯥꯕꯨ ꯅꯦꯛꯂꯛꯄ ꯃꯇꯝꯗ ꯃꯔꯝ ꯁꯨꯛꯍꯪ ꯍꯪꯗꯅ ꯊꯕꯛꯇꯨꯃꯛ ꯄꯥꯡꯊꯣꯛꯄ ꯉꯝꯕ ꯖꯦꯀꯣꯕꯅꯤ꯫ ꯑꯗꯨꯅ ꯑꯐꯕ ꯅꯠꯇ꯭ꯔꯒ ꯐꯠꯇꯕ ꯃꯍꯥꯛ ꯊꯣꯏꯗꯣꯛꯇꯦ꯫ ꯃꯊꯧꯗꯨꯃꯛ ꯑꯗꯨꯝ ꯄꯥꯡꯊꯣꯛꯈꯤꯕ ꯉꯥꯛꯇꯅꯤ꯫ ꯃꯌꯨꯝ ꯌꯧꯔꯗꯨꯅ ꯃꯍꯥꯛ ꯏꯃꯨꯡ ꯆꯪꯂꯛꯏ꯫ ꯁꯣꯜꯂꯕ ꯃꯕꯣꯛꯁꯤꯅ, "ꯏꯁꯨꯊꯣꯏꯕ." ꯖꯦꯀꯣꯕꯅ ꯅꯣꯛꯃꯤ ꯅꯣꯛꯃꯤ, "ꯑꯩꯀꯥꯕꯣ, ꯅꯁꯨ ꯂꯥꯛꯑꯦ." ꯒꯣꯝꯇꯤꯗꯣ ꯃꯁꯨ ꯎꯕꯗ ꯃꯊ꯭ꯋꯥꯏ ꯅꯨꯡꯉꯥꯏꯇ꯭ꯔꯗꯨꯅ ꯀꯞꯊꯣꯔꯛꯏ꯫ ꯖꯦꯀꯣꯕꯅ ꯃꯕꯣꯛꯁꯤꯕꯨ ꯀꯣꯟꯖꯟꯕꯤ꯫ "ꯀꯩꯒꯤ ꯀꯞꯄꯤꯅꯣ ꯑꯩꯒꯥꯕꯣ? ꯅꯁꯨ ꯂꯥꯛꯑꯦ." ꯒꯣꯝꯇꯤꯅ, "ꯅꯄꯥꯕꯨꯡꯅ ꯑꯁꯨꯝꯅ ꯃꯤꯔꯣꯜ ꯇꯥꯗꯅ ꯂꯩꯕꯁꯦ ꯑꯩꯒꯥꯕꯣ ꯌꯥꯝꯅ ꯋꯥꯏꯌꯦ꯫ ꯏꯁꯨꯒꯤ ꯃꯥꯏꯊꯣꯡ ꯑꯁꯤ ꯎꯕꯒ ꯑꯩꯒꯥꯕꯣ ꯁꯤꯗꯧꯕ ꯄꯥꯝꯃꯨꯏꯅꯦ." ꯖꯦꯀꯣꯕꯅ, "ꯌꯥꯗꯦ ꯌꯥꯗꯦ ꯑꯩꯒꯥꯕꯣ, ꯑꯩꯈꯣꯏ ꯊꯥꯗꯣꯛꯂꯒ ꯆꯠꯄ ꯌꯥꯈꯤꯔꯣꯏ꯫ ꯌꯥꯝ ꯋꯥꯠꯂꯤ, ꯑꯩ ꯂꯨꯍꯣꯡꯕꯒ ꯌꯥꯎꯈꯤꯗꯧꯅꯦ." ꯔꯥꯅꯤꯅ ꯇꯞꯅ, "ꯁꯅꯥ,
ꯅꯁꯥꯗꯣ ꯐ꯭ꯔꯦꯁ ꯑꯣꯏꯊꯣꯛꯂꯨꯔꯣ ꯑꯗꯨꯒ ꯉꯥꯏꯍꯥꯛ ꯄꯣꯊꯥꯔꯣ ꯏꯃꯥꯁꯤꯒ ꯋꯥꯔꯤ ꯁꯥꯗꯧꯕ ꯌꯥꯝ ꯂꯩ ꯖꯦꯀꯣꯕꯅ ꯑꯍꯣꯏ ꯃꯃꯥ ꯒꯣꯝꯇꯤꯅ ꯁꯣ 이루 마이타자루로 제콥나 어허에 갸보 제콥 마기룸 핵여우버가 통도 록독신키 아두가 포켓테기 수룹도 부톡라가 탁바 호람미 수룹 탁나 폰도 록톡라가 마가 꼭 만나봐 베스트 프렌드 로저다 콜 떠레 로저나 이음 열어보 제콥나 로저나 ꯀꯣꯟꯅ ꯂꯥꯛꯀꯦ ꯉꯁꯤꯗꯤ ꯄꯣꯊꯥꯔꯣ ꯖꯦꯀꯣꯕꯅ ꯅꯪꯁꯨ ꯄꯣꯊꯥꯔꯣ ꯍꯌꯦꯡꯗꯤ ꯍꯧꯔꯁꯦ ꯔꯣꯖꯔꯅ ꯍꯣꯏꯅꯦ ꯖꯦꯀꯣꯕꯅ ꯑꯗꯣ ꯑꯩꯈꯣꯏ ꯄꯥꯕꯨꯡꯒꯤ ꯃꯇꯥꯡꯗ ꯀꯔꯤꯁꯨ ꯈꯪꯗꯕ ꯁꯥꯔꯒ ꯊꯤꯒꯠꯁꯦ ꯃꯤꯑꯣꯏꯁꯤꯡꯗꯨ ꯍꯦꯛ ꯈꯪꯕꯒ ꯍꯤꯡꯅꯕꯗ ꯊꯝꯂꯣꯏꯁꯦ ꯑꯣꯏꯅꯤꯡꯕ ꯑꯣꯏꯁꯅꯨ ꯔꯣꯖꯔꯅ ꯅꯣꯏ ꯄꯥꯕꯨꯡꯇꯣ ꯅꯣꯏꯔꯝꯃꯗꯤ ꯀꯝꯗꯧꯕ ꯖꯦꯀꯣꯕꯅ ꯑꯣꯏꯅꯤꯡꯕ ꯑꯣꯏꯁꯅꯨ ꯚꯥꯏ ꯑꯩ ꯈꯨꯠꯇ ꯂꯣꯏ ꯇꯨꯝꯒꯅꯤ ꯑꯣꯀꯦ ꯊꯝꯃꯦ ꯖꯦꯀꯣꯕꯅ ꯐꯣꯟ ꯊꯝꯈꯤꯕꯒ ꯊꯣꯡꯗꯣ ꯀꯣꯛ ꯊꯤꯜꯂꯛꯏ ꯖꯦꯀꯣꯕꯅ ꯑꯁ ꯂꯣꯏꯔꯦꯗꯅ ꯎꯄꯥꯏ ꯂꯩꯇꯦ ꯍꯥꯡꯕ ꯇꯥꯔꯝꯃꯤ ꯊꯣꯡꯗꯨ ꯍꯥꯡꯕꯒ ꯃꯃꯥ ꯔꯥꯅꯤꯅ ꯄ꯭ꯔꯞ ꯆꯪꯂꯛꯏ ꯁꯨꯔꯨꯞ ꯊꯛꯂꯕ ꯖꯦꯀꯣꯕ ꯈꯨꯝꯐꯝ ꯈꯪꯂꯝꯗꯦ ꯃꯃꯥꯏꯗꯨꯐꯥꯎ ꯃꯃꯥꯗ ꯌꯦꯡꯕ ꯉꯝꯂꯝꯗꯦ ꯔꯥꯅꯤꯅ ꯏꯆꯥꯅ ꯑꯔꯥꯟꯕ ꯀꯌꯥ ꯇꯧꯈ꯭ꯔꯕꯁꯨ ꯃꯃꯥ ꯑꯣꯏꯕꯤꯅ ꯃꯆꯥꯕꯨ ꯈꯛ ꯃꯤꯔꯥꯏꯕ ꯉꯝꯂꯣꯏ ꯂꯥꯛꯀꯗꯧꯔꯤꯕ ꯑꯃꯗꯤ ꯂꯦꯝꯍꯧꯔꯤꯕ ꯄꯨꯟꯁꯤ ꯑꯗꯨꯅ ꯃꯤꯌꯥꯝꯒꯤ ꯑꯐꯕ ꯈꯔꯗꯪ ꯑꯣꯏꯔꯕꯁꯨ ꯇꯧꯔꯝꯅꯕ ꯍꯥꯏꯗꯨꯅ ꯏꯃꯥꯅ ꯅꯪꯕꯨ ꯁꯦꯝ ꯑꯣꯏꯍꯟꯕꯅꯤ ꯅꯄꯥꯕꯨꯡꯒꯤ ꯃꯔꯝꯗ ꯊꯤꯒꯠꯀꯦ ꯈꯟꯒꯅꯨ ꯃꯗꯨ ꯅꯪꯒꯤ ꯊꯕꯛ ꯅꯠꯇꯦꯀꯣ ꯁꯅꯥ ꯉꯁꯤꯗꯒꯤ ꯅꯪ ꯒ꯭ꯌꯥꯟ ꯇꯥꯔꯣ ꯀꯪꯂꯩꯄꯥꯛ ꯑꯁꯤꯒꯤ ꯑꯁꯦꯡꯕ ꯅꯣꯡꯁꯥ ꯑꯣꯟꯗꯨꯅ ꯃꯤꯌꯥꯝꯒꯤꯗꯃꯛ ꯅꯊꯧꯅꯥ ꯂꯩꯕ ꯑꯐꯕ ꯊꯕꯛ ꯇꯧꯔꯛꯄꯗꯨꯅꯤ ꯃꯃꯥꯒꯤ ꯑꯄꯥꯝꯕ ꯋꯥꯍꯩ ꯈꯔꯗꯨ ꯍꯥꯏꯔꯝꯂꯒ ꯔꯥꯅꯤ ꯊꯣꯛꯈ꯭ꯔꯦ ꯖꯦꯀꯣꯕ ꯁꯣꯔ ꯁꯥꯡꯅ ꯍꯣꯟꯗꯣꯛꯏ ꯃꯃꯥꯒꯤ ꯋꯥꯍꯩ ꯈꯔꯁꯦ ꯃꯔꯧ ꯌꯥꯝ ꯂꯩ ꯑꯩꯅ ꯇꯧꯔꯤꯕ ꯃꯤꯁꯟ ꯃꯌꯥꯝꯁꯦ ꯂꯣꯏ ꯈꯪꯂꯖꯥꯠꯂꯥ ꯅꯠꯇ꯭ꯔꯒ ꯑꯩꯒꯤ ꯊꯕꯛꯁꯦ ꯃꯃꯥꯅ ꯈꯪꯂꯕ꯭ꯔꯥ ꯃꯁꯤꯗꯤ ꯑꯔꯨꯕ ꯑꯣꯏꯗꯧꯔꯤ ꯑꯩꯅ ꯀꯔꯝꯅ ꯏꯔꯝꯗꯝ ꯑꯁꯤꯒꯤ ꯁꯦꯝ ꯑꯣꯏꯗꯧꯔꯤꯕꯅꯣ ꯃꯁꯤ ꯑꯩꯒꯤ ꯑꯄꯥꯝꯕ ꯊꯕꯛ ꯅꯠꯇꯦ ꯑꯣꯟꯊꯣꯛꯅ ꯍꯩꯅꯔꯣꯏꯗꯧꯔꯤꯗ ꯉꯁꯥꯏꯗꯒꯤ ꯅꯦꯠ ꯑꯣꯐ ꯊꯝꯕꯗꯣ ꯑꯣꯟ ꯍꯦꯛ ꯇꯧꯕꯒ ꯅꯣꯇꯤꯐꯤꯀꯦꯁꯟ ꯂꯥꯛꯄꯒꯤ ꯁꯥꯎꯟꯗꯨ ꯇꯥꯔꯒ ꯏꯅ ꯏ ꯀꯥꯕꯅꯦ ꯅꯦꯠꯁꯤꯁꯨꯅꯦ ꯑꯣꯟ ꯍꯦꯛ ꯇꯧꯕꯒ ꯍꯧꯔꯗꯧꯅꯤ ꯑꯦꯐꯕꯤ ꯂꯩꯀꯥꯏꯗ ꯁꯠ ꯆꯪꯂꯨꯏ ꯅꯨꯄꯤꯗꯒꯤ ꯅꯨꯄꯥꯗꯒꯤ ꯑꯩꯈꯣꯏ ꯁꯦꯝꯁꯦ ꯁꯣ ꯍꯦꯟꯁꯝ ꯁꯣ ꯁ꯭ꯃꯥꯔꯠ ꯍꯥꯏꯗꯅ ꯒ꯭ꯔꯨꯞꯇ ꯊꯥꯒꯠꯅꯔꯝꯃꯤ ꯖꯦꯀꯣꯕ ꯇꯤꯡ ꯂꯥꯎꯈ꯭ꯔꯦ ꯀꯃꯦꯟꯗ ꯆꯠꯂꯒ ꯀꯔꯦꯝꯅꯩꯔꯣ ꯃꯥꯒꯤ ꯀꯃꯦꯟꯗꯨ ꯎꯕꯒ ꯃꯌꯥꯝ ꯅꯣꯛꯁꯤꯟꯕꯁꯨ ꯌꯥꯎꯔꯛꯏ ꯔꯤꯄ꯭ꯂꯥꯏ ꯇꯧꯔꯛꯄꯁꯨ ꯀꯣꯡꯒꯥꯏꯅꯤ ꯑꯗꯨꯕꯨ ꯊꯣꯏꯅ ꯌꯦꯡꯂꯨꯗ꯭ꯔꯦ ꯃꯥꯅ ꯅꯨꯡꯁꯤꯖꯈꯤꯕꯤ ꯅꯤꯡꯊꯤꯁꯅꯥꯒꯤ ꯑꯦꯀꯥꯎꯟꯗꯨ ꯌꯦꯡꯖꯔꯝꯃꯤ ꯅꯤꯡꯊꯤꯁꯅꯥꯗꯤ ꯀꯨꯏꯅ ꯑꯦꯐꯕꯤ ꯄꯥꯏꯗ꯭ꯔꯕꯅꯤꯅ ꯑꯅꯧꯕ ꯄꯣꯁ ꯑꯞꯂꯣꯗ ꯀꯔꯤꯝꯇ ꯂꯩꯔꯝꯗꯦ ꯏꯟꯕꯣꯛꯁꯇ ꯑꯃꯨꯛ ꯃꯦꯁꯦꯖ ꯊꯥꯔꯨꯏ ꯖꯦꯀꯣꯕꯅ ꯅꯤꯡꯊꯤ ꯅꯨꯡꯉꯥꯏꯔꯤꯕꯣ ꯀꯨꯏꯔꯦ ꯎꯗꯕ ꯅꯪ ꯑꯦꯐꯕꯤ ꯄꯥꯏꯗꯕꯁꯨ ꯀꯨꯏꯔꯕ ꯃꯥꯜꯂꯦ ꯅꯪ ꯍꯦꯛ ꯄꯥꯏꯔꯛꯄꯒ ꯐꯣꯟ ꯅꯝꯕꯔ ꯑꯃ ꯄꯤꯔꯛꯎꯀꯣ ꯖꯦꯀꯣꯕ ꯕꯤꯠ ꯂꯩꯇ꯭ꯔꯗꯨꯅ ꯑꯃꯨꯛ ꯂꯣꯛ ꯑꯥꯎꯠ ꯇꯧꯊꯣꯛꯏ ꯃꯊꯟꯇ ꯈꯟꯖꯩ ꯑꯩꯅ ꯇꯧꯒꯗꯕ ꯊꯕꯛꯁꯦ ꯌꯥꯝꯗꯤ ꯌꯥꯝꯂꯝꯒꯅꯤ ꯑꯗꯨꯕꯨ ꯑꯩꯗꯤ ꯑꯃꯠꯇ ꯈꯪꯗꯦ ꯂꯩꯕꯥꯛꯀꯤ ꯊꯕꯛ ꯇꯧꯕ ꯍꯥꯏꯁꯦ ꯑꯔꯥꯏꯕ ꯑꯣꯏꯔꯣꯏ ꯌꯦꯛꯅꯕ ꯀꯌꯥꯁꯨ ꯂꯥꯛꯀꯅꯤ ꯄꯥꯕꯨꯡꯒꯤ ꯌꯦꯛꯅꯕꯅ ꯀꯅꯥ ꯑꯣꯏꯔꯤꯕ ꯄꯥꯕꯨꯡ ꯀꯔꯝꯅ BP ꯁ꯭ꯇ꯭ꯔꯣꯛ ꯇꯧꯔꯤꯕ ꯑꯩ ꯊꯥꯖꯗꯦ ꯃꯃꯥꯅ ꯑꯩꯉꯣꯟꯗ ꯋꯥ ꯈꯔꯗꯤ ꯂꯣꯠꯂꯦ ꯃꯗꯨꯅ ꯀꯔꯤ ꯃꯔꯝꯒꯤ ꯑꯁ ꯑꯩ ꯈꯟꯐꯝ ꯈꯪꯗ꯭ꯔꯦꯗ ꯇꯟꯖꯥꯗꯨꯗ ꯃꯈꯨꯔꯥꯒꯤ ꯃꯆꯥꯅꯨꯄꯤ ꯀ꯭ꯂꯥꯁ 8 ꯈꯛꯇ ꯀꯥꯔꯤꯕꯤ ꯇꯣꯟꯅ ꯊꯣꯡ ꯃꯄꯥꯟꯗꯒꯤ ꯀꯧꯔꯛꯏ ꯌꯥꯝꯕꯨꯡ ꯇꯥꯕ꯭ꯔꯣ ꯖꯦꯀꯣꯕ ꯐꯨꯛ ꯍꯧꯒꯠꯂꯒ ꯊꯣꯡꯗꯨ ꯍꯥꯡꯉꯤ ꯁꯛꯊꯤꯕꯤ ꯀꯩꯅꯣ ꯇꯣꯟꯅ ꯀꯩꯅꯣ ꯑꯩ ꯀꯩꯝꯇ ꯂꯩꯔꯛꯇ꯭ꯔꯕꯣ ꯌꯥꯝꯕꯨꯡ ꯖꯦꯀꯣꯕꯅ ꯀꯩꯝꯇ ꯂꯩꯔꯛꯇꯦꯗ ꯂꯥꯂꯛꯇ ꯊꯣꯛꯂꯛꯑꯒ ꯇꯣꯟꯅ ꯑꯁ ꯂꯣꯏꯔꯦ ꯃꯕꯨꯛ ꯈꯨꯐꯠꯇꯗꯤ ꯑꯩꯅ ꯇꯞꯈꯤꯕ ꯃꯌꯥꯝꯗꯣ ꯑꯃꯠꯇ ꯂꯩꯕꯤꯔꯛꯇꯕ ꯄꯥꯈꯣꯟꯒ ꯁꯤꯔꯛꯀꯅꯣ ꯑꯝꯇ ꯐꯦꯠ ꯍꯥꯏꯗꯣꯛꯂꯒ
masinga do tumthoklaga chatkre Jacobna oi ngaikone hayeng kona swai dagi leibigeba tona noi sai gi oina leyu yazare Jacobna masangi matau tu yenglaga noksawi Ras ki manaw nupa Rosan thikadar ni yumdi punna leiminade yumthangna na saraga tongan le mabuk selsu phatkidraba misangni magi nupi suni sapmane adubu masa ani tona madi pikliba mokpa Abbas-ti mapa mamaga manade maboksi managda mapabung zo managda nungtigi lagse ama satkibada ngairi class 3 ka da ngairi ba Abbas tu amuk selai Yambong Jacobna mathaktagi hey haining maru na amuk kaidore Abbasna Yambong nang sem oibo Jacobna is kaya duna yung hoy oire adu kaidoroge Abbasna congratulated Jacob ngakna thank you Abbasna noksari ado Yambong aishu nang na chatpada lake ko Jacobna hoi nang loisilo Yambong kemta hite tanjaduda makhanau do aringai sangtonglaga Ritana kanna laure hey Abbasna mama ai Yambong hoida leiye Ritana lakchi bro nanamdu tatringai dane yamthuna law Gomti taraduna mapanda thokre isuna sida laklaga nangna hekta kauridu karigino leigi lejasano masinda tumthoklaga Rita do sau langlagi isa kaujabane noida aina kari haikrage tuisan jap matam yore haijaba Gomtina aduboba iren jana laklaga hairabe yadro laikai tana ba lawridubu namaidubu ikaiba khangdrabo Ritana imase wanglang roisi se isa warkwa yaubiragano Ton imungdagi thorai mama nang si so sam kali sigaigino yam hinade ai ga buna haise sumdro na khyatu sangsangdana lawrido ikaidro Ritana hey inempo nang masune ithaka dori chalo kawsyam thuna Rita adu hairamlaga imungda phatchangre Ton masindo murum solahui pura hingchabi gi matai manau haisini Gomti imungda sanglai masu atomboda uraga bobo ki sana so tuisan chatpa matam yaure ye Abbasna aiga bo yam walida pung manga ta chatuini Gomti amuk phobini isudi maram mokpuni so Jacob mathaktagi thaina gi kumhai myam do amatu hongna tribo Gomtina thoiba hongdi noi ima Ritaga pabung ton ga se kaida amani na pabung se sogla phaw ana yek yaura phawba sanglakte Jacobna pendaba nungai ta baleram gane ga bo Gomtina makhoina bu pen banai bro thabak tawdana paisa kayo yadabagi na pabungda yam sauri bani Jacob makhada prapra kumthare mabok ki manakta phamlaga aiga bo pabungna stroke tawri se yumdaro magi banglo daro Gomtina asengbado namana swayu yade kaideno meeting haibra adu satpadani haine Jacobna mama so ingonda wa khradi lole adubu ai kishu hangloi aiga bo maramdo isana thigatkani Gomtina noigi arola thup mayam se ahal loiraba aiga bokti karisu khangdre aigi wadi asumba afaba khara toramu hinglingaida masidani hainingba Jacobna hoi aiga bo Gomtina potharo mama su thabak chatkibani isuna siam oijaba khakteni thabakti nama asina loina sinloribani Jacobna egabo aidi politics ki matang da kaisu khangde aibu siam ohelibase isa phawngak libani Gomtina kaisu khalunda thoiba nama sigi su wakhalam malairamgani khangdabado nama siga dano
ꯐꯔꯦ ꯐꯔꯦ ꯄꯣꯊꯥꯔꯣ ꯏꯁꯨ ꯁꯅꯥ ꯅꯪꯁꯨ ꯌꯨꯝꯗ ꯆꯠꯂꯣ ꯅꯃꯥꯁꯤꯅ ꯑꯃꯨꯛ ꯆꯩꯕꯤꯔꯛꯑꯅꯤꯌꯦ ꯑꯕꯥꯁꯅ ꯇꯜꯂꯦ ꯑꯩꯒꯥꯕꯣ ꯑꯩ ꯂꯩꯈꯤꯅꯤ ꯇꯣꯟ ꯉꯁꯥꯏꯗꯒꯤ ꯊꯣꯡ ꯃꯔꯨꯝꯗ ꯂꯣꯟꯅ ꯂꯩꯔꯤꯕꯅꯤ ꯑꯇꯩꯒꯤ ꯅꯠꯇꯦ ꯃꯕꯨꯡ ꯖꯦꯀꯣꯕꯇ ꯑꯣꯏꯅꯖꯕꯩ ꯁꯥꯎꯔꯤꯕꯅꯤ ꯖꯦꯀꯣꯕ ꯃꯊꯛꯇ ꯀꯥꯈꯤꯕꯒ ꯇꯞꯅ ꯑꯕꯥꯁ ꯂꯥꯛꯑꯣ ꯑꯕꯥꯁꯅ ꯇꯜꯂꯤꯁꯣ ꯂꯥꯛꯅꯤꯡꯗꯦ ꯇꯣꯟꯅ ꯅꯅꯥꯗꯨ ꯂꯩꯗ꯭ꯔꯤꯉꯩꯗꯅꯦ ꯁꯠ ꯂꯥꯛꯑꯣ ꯑꯕꯥꯁꯅ ꯂꯥꯛꯅꯤꯡꯗꯦꯗꯤ ꯂꯥꯛꯅꯤꯡꯗꯦ ꯇꯣꯟꯅ ꯃꯃꯥꯅ ꯐꯨꯕ ꯄꯥꯝꯕ꯭ꯔꯥ ꯑꯩꯅ ꯐꯨꯕ ꯄꯥꯝꯕ꯭ꯔꯥ ꯑꯕꯥꯁꯅ ꯁꯨꯡꯂꯥꯛ ꯍꯦꯛ ꯂꯥꯛꯑꯣꯏ ꯒꯣꯝꯇꯤꯅ ꯍꯣ ꯉꯥꯏꯍꯥꯛ ꯂꯩꯖꯔꯅꯤ ꯄꯨꯡꯁꯨ ꯋꯥꯠꯂꯤ ꯍꯥꯏꯗꯥꯏꯅꯦ ꯇꯣꯟꯅ ꯑꯩꯒꯥꯕꯣ ꯑꯩꯈꯣꯏ ꯃꯥꯒꯤ ꯏꯁꯧꯗꯣ ꯌꯥꯝ ꯇꯥꯅꯤꯡꯗꯤꯌꯦ ꯑꯗꯨꯏꯅꯦ ꯒꯣꯝꯇꯤꯅ ꯂꯥꯡꯗꯅꯇ ꯂꯩꯔꯕ ꯏꯁꯧꯗꯨꯕꯣ ꯇꯥꯁꯤꯟꯅꯔꯨꯅꯣ ꯇꯣꯟꯅ ꯉꯥꯏꯍꯥꯛ ꯂꯩꯔꯒ ꯂꯥꯛꯑꯣꯀꯣ ꯑꯩ ꯆꯠꯂꯦ ꯇꯣꯟꯅ ꯐꯠ ꯑꯣꯟꯊꯣꯔꯛꯄꯗ ꯔꯣꯖꯔꯗꯨ ꯇꯣꯟꯗ ꯃꯨꯟꯅ ꯄꯤꯁꯨꯝ ꯁꯨꯛꯇꯣꯛꯂꯒ ꯌꯦꯡ ꯂꯩꯔꯝꯃꯤ ꯇꯣꯟ ꯉꯛꯅ ꯗꯥ ꯔꯣꯖꯔ ꯔꯣꯖꯔꯅ ꯍꯥꯎꯅꯦ ꯇꯣꯟꯅ ꯌꯥꯝꯕꯨꯡ ꯃꯥꯒꯤ ꯀꯥꯗ ꯂꯩꯕꯅꯤ ꯔꯣꯖꯔꯅ ꯅꯪꯕꯨ ꯀ꯭ꯂꯥꯁ ꯀꯌꯥ ꯀꯥꯔꯒꯦ ꯇꯣꯟꯅ 8 ꯀꯥꯏꯅꯤ ꯔꯣꯖꯔꯅ ꯑꯁ ꯑꯉꯥꯡ ꯌꯥꯝ ꯑꯣꯏꯔꯤꯗ ꯑꯗꯣ ꯂꯩꯁꯥꯕꯤ ꯐꯥꯔꯒ ꯅꯨꯄꯥ ꯀꯣꯏꯕ ꯌꯥꯔꯣꯏꯀꯣ ꯇꯣꯟꯅ ꯑꯩ ꯑꯉꯥꯡ ꯅꯠꯇ꯭ꯔꯦ ꯂꯩꯁꯥꯕꯤ ꯐꯥꯔꯦꯅ ꯅꯨꯄꯥ ꯀꯣꯏꯕ ꯍꯥꯏꯗꯤ ꯀꯩꯅꯣ ꯗꯥ ꯔꯣꯖꯔ ꯔꯣꯖꯔꯅ ꯍꯌꯦꯡꯋꯥꯏ ꯅꯪꯅ ꯀ꯭ꯂꯥꯁ 12 ꯀꯥꯔꯀꯥꯟꯗ ꯇꯥꯛꯄꯤꯒꯦ ꯍꯧꯖꯤꯛꯇꯤ ꯌꯥꯗ꯭ꯔꯦ ꯇꯣꯟꯅ ꯍꯣꯏ ꯗꯥ ꯔꯣꯖꯔ ꯕꯥꯏ ꯕꯥꯏ ꯑꯗꯨ ꯍꯥꯏꯔꯝꯂꯒ ꯃꯌꯨꯝꯗ ꯆꯦꯟꯈ꯭ꯔꯦ ꯔꯣꯖꯔ ꯅꯣꯛꯃꯤ ꯅꯣꯛꯃꯤ ꯌꯦꯡꯖꯍꯧꯏ ꯃꯁꯛꯅꯤ ꯀꯥꯏꯅꯅꯦ ꯂꯥꯏ ꯃꯆꯥꯗꯧꯅ ꯐꯖꯩꯅꯦ ꯀꯩꯅꯣ ꯑꯩꯅ ꯑꯉꯥꯡꯁꯤꯗ ꯂꯥꯏꯛꯀ ꯆꯥꯏꯁꯤꯅ ꯃꯕꯨꯡ ꯈꯪꯂꯗꯤ ꯊꯥꯡ ꯆꯥꯕ ꯇꯥꯔꯦ ꯃꯊꯟꯇ ꯋꯥꯈꯜ ꯈꯜꯂꯒ ꯅꯣꯛꯃꯤ ꯅꯣꯛꯃꯤ ꯏꯃꯨꯡ ꯆꯪꯂꯛꯏ ꯔꯣꯖꯔꯅ ꯚꯥꯏ ꯍꯣ ꯚꯥꯏ ꯒꯣꯝꯇꯤ ꯍꯩꯃꯥ ꯔꯣꯖꯔ ꯏꯁꯨ ꯂꯥꯛꯏꯔꯥ ꯆꯪꯉꯣ ꯆꯪꯉꯣ ꯃꯥꯒꯤ ꯀꯥꯗ ꯂꯩꯕꯅꯦ ꯔꯣꯖꯔꯅ ꯍꯣꯏ ꯑꯩꯒꯥꯕꯣ ꯖꯦꯀꯣꯕ ꯃꯊꯛꯇꯒꯤ ꯀꯩꯗꯧꯔꯦ ꯀꯥꯈꯠꯂꯛꯑꯣ ꯔꯣꯖꯔꯅ ꯃꯊꯛꯇ ꯀꯥꯈꯠꯂꯛꯏ ꯖꯦꯀꯣꯕꯀꯤ ꯀꯥꯗ ꯔꯣꯖꯔꯅ ꯑꯁ ꯋꯥꯔꯤꯒ ꯂꯣꯏ ꯀꯥꯎꯈ꯭ꯔꯦꯗ ꯇꯣꯟ ꯎꯔꯨꯕꯗꯩ ꯖꯦꯀꯣꯕꯅ ꯉꯛꯅ ꯀꯔꯤ ꯔꯣꯖꯔꯅ ꯍꯥꯏꯒꯦ ꯍꯥꯏꯗꯣꯛꯂꯨꯔꯒ ꯏꯍꯦ ꯀꯥꯎꯏꯅꯦ ꯀꯩꯅꯣꯅꯦ ꯖꯦꯀꯣꯕꯅ ꯀꯩꯅꯣ ꯃꯥ ꯇꯧꯔꯤꯁꯤꯕꯣ ꯔꯣꯖꯔꯅ ꯍꯧꯖꯤꯛ ꯋꯥꯏꯗ ꯄꯥꯎ ꯑꯃ ꯂꯥꯛꯑꯦ ꯐꯣꯟꯗ ꯋꯥꯔꯤ ꯁꯥꯕ ꯅꯨꯡꯉꯥꯏꯇꯕꯒꯤ ꯁꯤꯗ ꯂꯥꯛꯏꯁꯤꯅꯤ ꯖꯦꯀꯣꯕ ꯀꯩ ꯄꯥꯎꯅꯣ ꯔꯣꯖꯔꯅ ꯅꯪ ꯅꯣꯏ ꯄꯥꯕꯨꯡ ꯂꯩꯔꯤꯕ ꯍꯣꯁꯄꯤꯇꯥꯜꯗꯨꯗ ꯆꯠꯂꯨꯔꯕꯣ ꯖꯦꯀꯣꯕꯅ ꯀꯩꯅꯣ ꯏꯃꯥꯅꯗꯤ ꯑꯩꯅ ꯂꯟꯗꯟꯗ ꯂꯩꯔꯤꯉꯩꯗ ꯄꯥꯕꯨꯡꯗꯣ BP ꯁ꯭ꯇ꯭ꯔꯣꯛ ꯇꯧꯕꯗꯒꯤ ꯃꯨꯝꯕꯥꯏꯒꯤ ꯍꯣꯁꯄꯤꯇꯥꯜꯗ ꯑꯣꯏꯅ ꯂꯥꯌꯦꯡꯂꯦ ꯍꯥꯏꯅ ꯔꯣꯖꯔꯅ ꯑꯩꯅ ꯉꯛꯂꯤꯁꯦ ꯅꯪꯅꯦ ꯅꯪ ꯑꯗꯨ ꯀꯣꯛ ꯂꯩꯈ꯭ꯔꯕ ꯑꯔꯣꯟꯕ ꯑꯦꯖꯦꯟꯁꯤ ꯑꯣꯏꯔꯤꯕ ꯅꯪꯅ ꯅꯣꯏꯒꯤ ꯐꯦꯃꯤꯂꯤꯒꯤ ꯀꯣꯛꯁꯤꯡꯁꯦ ꯑꯃꯠꯇ ꯈꯪꯗ꯭ꯔꯤꯁꯤ ꯀꯩꯒꯤꯅꯣ ꯖꯦꯀꯣꯕꯅ ꯚꯥꯏ ꯑꯩꯒꯤ ꯐꯦꯃꯤꯂꯤꯒꯤ ꯃꯇꯥꯡꯗ ꯑꯩ ꯀꯩꯁꯨ ꯈꯪꯗꯦ ꯆꯨꯝꯃꯤ ꯈꯪꯅꯤꯡꯕꯁꯨ ꯄꯣꯛꯂꯨꯗꯦ ꯔꯣꯖꯔꯅ ꯃꯗꯨ ꯌꯥꯔꯣꯏ ꯚꯥꯏ ꯀꯦꯁꯁꯦ ꯐꯥꯒꯤ ꯅꯠꯇꯦ ꯌꯥꯝ ꯂꯨꯔꯕꯅꯤ ꯖꯦꯀꯣꯕꯅ ꯍꯥꯏꯌꯣ ꯚꯥꯏ ꯄꯥꯕꯨꯡ ꯀꯔꯝꯕ ꯍꯣꯁꯄꯤꯇꯥꯜꯗ ꯂꯩꯒꯦ ꯑꯗꯨꯒ ꯃꯃꯥꯅ ꯑꯩꯉꯣꯟꯗ ꯀꯔꯤꯒꯤ ꯍꯥꯏꯗ꯭ꯔꯤꯕꯅꯣ ꯔꯣꯖꯔꯅ ꯐꯠꯇꯕꯩ ꯋꯥꯗꯤ ꯅꯣꯏ ꯄꯥꯕꯨꯡꯇꯣꯟꯁꯨ ꯐꯠꯇꯦ ꯑꯗꯣ ꯅꯣꯏ ꯃꯃꯥꯁꯨ ꯑꯔꯥꯏꯕ ꯅꯠꯇꯦ ꯑꯩ ꯃꯈꯥ ꯇꯥꯅꯤꯡꯗꯦ ꯅꯁꯥꯅ ꯊꯤꯔꯒ ꯈꯪꯅꯕ ꯍꯣꯠꯅꯧ ꯐꯔꯤꯕꯁꯦ ꯁꯨꯞꯅꯇꯒꯤ ꯅꯣꯏ ꯄꯥꯕꯨꯡ ꯈꯛꯇꯅꯤ ꯑꯍꯜ ꯑꯣꯏꯔꯕꯤ ꯅꯣꯏ ꯑꯩꯒꯤ ꯑꯕꯣꯛꯀ ꯖꯦꯀꯣꯕꯅ ꯐꯔꯦ ꯚꯥꯏ ꯁꯤꯗꯩꯗꯤ ꯑꯩ ꯂꯣꯏꯅ ꯊꯤꯒꯠꯂꯒꯦ ꯔꯣꯖꯔꯅ ꯅꯣꯏ ꯃꯃꯥꯅ ꯁꯦꯝ ꯑꯣꯏꯕ ꯌꯥꯏꯅ ꯅꯪꯉꯣꯟꯗ ꯑꯣꯏꯍꯟꯕꯩ ꯃꯔꯝꯁꯦ ꯊꯤꯗꯣꯛꯎ ꯀꯣꯛꯇꯤ ꯅꯣꯏ ꯃꯣꯝꯅ ꯁꯥꯟꯅꯕ ꯂꯤꯂꯥ ꯉꯥꯛꯇꯅꯤ ꯅꯣꯏ ꯄꯥꯕꯨꯡ BP ꯁ꯭ꯇ꯭ꯔꯣꯛ ꯅꯠꯇꯦ ꯁꯤꯃꯗꯤ ꯍꯥꯏꯔꯝꯒꯦ ꯄꯦꯔꯥꯂꯥꯏꯁꯤꯁ ꯇꯧꯔꯒ ꯂꯩꯈ꯭ꯔꯕꯅꯤ ꯃꯁꯤ ꯀꯩꯒꯤꯅꯣ ꯊꯤꯒꯠꯂꯨ ꯖꯦꯀꯣꯕ ꯍꯥꯟꯅꯗꯤ ꯀꯩꯁꯨ ꯈꯜꯂꯝꯗꯕꯅꯤ ꯑꯗꯨꯕꯨ ꯍꯧꯖꯤꯛꯇꯗ ꯃꯊ꯭ꯋꯥꯏ ꯆꯥꯛꯄ ꯍꯥꯏꯕꯗꯨ ꯑꯣꯏꯔꯛꯑꯦ ꯈꯜꯂꯨꯔꯒ ꯃꯍꯥꯛ ꯑꯁꯥꯎꯕ ꯍꯧꯔꯛꯑꯦ ꯇꯁꯦꯡꯕꯗꯤ ꯌꯨꯝꯗꯗꯤ ꯃꯥꯏꯊꯣꯡꯉꯝꯕꯅꯤ ꯁꯛꯐꯝ ꯑꯃꯅꯤꯗꯣ ꯑꯁꯦꯡꯕ ꯃꯥꯒꯤ ꯃꯁꯛꯇꯤ ꯍꯤꯡꯆꯥꯕꯗꯒꯤ ꯍꯦꯜꯂꯤꯕꯅꯤ
ꯃꯃꯤꯠꯇꯣ ꯔꯦꯗ ꯑꯣꯏꯔꯛꯏ꯫ ꯐꯠꯇꯕ꯫ ꯑꯩꯒꯤ ꯌꯦꯛꯅꯕꯗꯤ ꯏꯃꯥ ꯑꯣꯏꯁꯅꯨ ꯌꯦꯛꯅꯕꯅꯤ꯫